ꯆꯥꯛꯀ ꯆꯥꯗ꯭ꯔꯤꯁꯦ ꯆꯔꯥ ꯍꯦꯜꯂꯦ꯫ ꯄ꯭ꯔꯣꯗ꯭ꯌꯨꯁꯔꯅ ꯄꯤꯖꯗ꯭ꯔꯤ꯫ ꯆꯦ, ꯀꯩ ꯃꯊꯦꯜ ꯆꯥꯒꯦ? ꯆꯦ ꯇꯦꯇꯦ, ꯆꯦ ꯇꯦꯇꯦ꯫ ꯍꯥꯏꯗ꯭ꯔꯕꯥꯗꯇ ꯆꯠꯂꯣꯏꯗ꯭ꯔꯣ ꯆꯦ? ꯏꯟꯚꯤꯇꯦꯁꯟꯗꯤ ꯂꯥꯛꯄꯅꯤ, ꯑꯗꯨꯕꯨ ꯁꯨꯇꯤꯡ ꯂꯩꯕꯅ ꯃꯔꯝ ꯑꯣꯏꯔꯒ ꯑꯩ ꯆꯠꯆꯗ꯭ꯔꯦ꯫ ꯃꯌꯥꯝꯒꯤ ꯅꯪ ꯅꯨꯡꯉꯥꯏꯔꯤꯕꯣꯏ? ꯍꯥꯏ ꯃꯌꯥꯝ꯫ ꯑꯁ, ꯁꯣꯅꯤ ꯎꯔꯗꯤ ꯑꯩ ꯐꯖꯕ ꯂꯣꯏ ꯃꯥꯡꯈ꯭ꯔꯦ ꯌꯥꯔꯦ꯫ ꯆꯠꯂꯤ ꯏꯕꯦꯝ ꯅꯪ꯫ ꯁꯣꯅꯤꯁꯦ ꯌꯥꯝ ꯐꯖꯕꯒꯤ ꯑꯩ ꯎꯅꯤꯡꯗꯦ꯫ ꯑꯩꯉꯣꯟꯗꯒꯤ ꯐꯖꯕ ꯍꯦꯟꯕꯁꯦ ꯌꯥꯗꯦ꯫ ꯍꯥꯏ ꯆꯦ ꯅꯨꯡꯁꯤꯕꯤ꯫ ꯉꯁꯤꯅ ꯑꯍꯥꯟꯕ ꯆꯦꯒꯤ ꯂꯥꯏꯐꯇ ꯌꯦꯡꯉꯤꯁꯦ꯫ ꯇꯦ, ꯇꯦ, ꯇꯦ꯫ ꯍꯥꯏ꯫ ꯃꯤꯃꯤ ꯁꯤꯡꯖꯨ ꯑꯝꯇ ꯆꯥꯁꯦ꯫ ꯑꯧ, ꯆꯥꯁꯦ꯫ ꯋꯥꯎ, ꯂꯣꯛ ꯊꯨꯡꯕ ꯃꯥꯜꯂꯤ꯫ ꯋꯥꯎ, ꯂꯣꯛ ꯊꯨꯡꯕ ꯃꯥꯜꯂꯤ꯫ ꯑꯧ, ꯊꯨꯡꯉꯦ꯫ ꯅꯥꯎꯆꯥ, ꯑꯩ ꯅꯥꯔꯦ꯫ ꯅꯥꯔꯒꯅꯦ ꯆꯠꯂꯤꯁꯦ꯫ ꯎꯄꯥꯏ ꯂꯩꯇꯕ꯫ ꯃꯤꯒꯤ ꯁꯦꯗꯨꯜꯗꯤ ꯊꯨꯒꯥꯏꯔꯨꯕ ꯌꯥꯕ ꯅꯠꯇꯦꯗꯣ꯫ ꯍꯧꯖꯤꯛꯀꯥꯟꯁꯦ ꯃꯌꯥꯝꯒꯤ ꯁꯦꯕꯥ ꯇꯧꯔꯨꯕꯁꯦ ꯌꯥꯝ ꯋꯥꯏ ꯍꯥꯏꯇꯥꯔꯦ꯫ ꯍꯥꯏ ꯆꯦꯆꯦ, ꯃꯁꯥ ꯉꯝꯗꯕ꯭ꯔꯣ ꯍꯪꯕꯅꯦ꯫ ꯌꯥꯝ ꯉꯝꯗꯤꯌꯦ꯫ ꯃꯦꯀꯞ ꯇ꯭ꯌꯨꯇꯣꯔꯤꯌꯦꯜ ꯄ꯭ꯂꯤꯖ ꯑꯩ꯫ ꯑꯣ, ꯍꯥꯎ꯫ ꯀꯃꯦꯟꯁꯨ ꯄꯥꯗ꯭ꯔꯦ ꯍꯥꯏꯌꯦ꯫ ꯑꯣ, ꯃꯦꯁꯦꯖꯇꯨ ꯎꯔꯦꯕ꯫ ꯑꯩꯈꯣꯏꯁꯦ ꯍꯌꯦꯡꯁꯦ ꯉꯟꯇꯥꯅ ꯀꯩꯅꯣ ꯆꯠꯇꯧ ꯃꯥꯜꯂꯦꯕ꯫ ꯁꯨꯇꯤꯡꯁꯦ ꯃꯣꯏꯔꯥꯡꯗ ꯆꯠꯀꯅꯤ ꯍꯥꯏꯌꯦꯕꯀꯣ꯫ ꯑꯩ ꯎꯖꯍꯧꯗ꯭ꯔꯦ꯫ ꯑꯗꯣ ꯑꯩꯗꯣ ꯉꯁꯤꯗꯣ ꯍꯣꯔꯦꯟ ꯑꯩꯈꯣꯏ ꯁꯨꯇꯤꯡ ꯆꯠꯄꯒꯤ ꯐꯣꯟ ꯄꯥꯏꯕ ꯌꯥꯗꯕ, ꯑꯩꯗꯣ ꯉꯁꯥꯏꯗꯣ ꯂꯥꯏꯚ ꯁꯥꯟꯅꯧꯕꯒꯤ꯫ ꯐꯖꯔꯁꯨ ꯐꯖꯩ꯫ ꯑꯗꯨꯒꯤ ꯑꯩꯗꯣ ꯍꯧꯖꯤꯛ ꯑꯩꯈꯣꯏ ꯂꯣꯀꯦꯁꯟ ꯑꯃ, ꯁ꯭ꯄꯣꯠ ꯃꯐꯝ ꯑꯃꯗ ꯆꯠꯂꯤꯕꯀꯣ꯫ ꯑꯗꯨ ꯆꯠꯂꯒ ꯑꯩ ꯍꯌꯦꯡꯒꯤꯁꯦ ꯍꯪꯉꯛꯑꯒꯦ, ꯑꯗꯨꯒ ꯍꯣꯔꯦꯟ ꯂꯥꯛꯑꯒꯗꯤ ꯉꯟꯇꯥ ꯂꯥꯛꯇꯗꯤ ꯑꯃꯨꯛ ꯌꯥꯔꯣꯏꯗꯕ꯫ ꯆꯨꯝꯃꯤ꯫ ꯑꯩꯈꯣꯏ ꯁꯥ ꯅꯨꯄꯤꯗꯣ ꯌꯦꯡꯒꯦ ꯍꯥꯏ꯫ ꯀꯔꯝꯕꯅꯣ ꯅꯪ ꯁꯥ ꯅꯨꯄꯤ ꯁꯤ ꯑꯣꯏꯗꯣꯏꯔꯥ? ꯀꯩꯅꯣ ꯁꯤ? Or C? C or C? ꯃꯥꯅꯦ, ꯃꯥꯅꯦ꯫ ꯍꯣ, ꯍꯣ꯫ ꯑꯩꯅꯦ ꯍꯣꯔꯦꯟ ꯇꯥꯏꯃꯤꯡꯗꯣ ꯏꯕꯥꯅꯤ ꯑꯩꯉꯣꯟꯗ ꯀꯣꯜ ꯇꯧꯔꯛꯑꯣ꯫ ꯑꯗꯣ ꯌꯥꯝ ꯉꯟꯗ ꯑꯣꯏꯗꯤ ꯑꯃꯨꯛ ꯌꯥꯔꯣꯏꯗꯣꯏꯅꯦꯕ꯫ ꯑꯩꯈꯣꯏ ꯇꯥꯃꯣ ꯂꯥꯏꯚ ꯌꯦꯡꯉꯤ꯫ ꯊꯥꯖꯁꯨ ꯂꯥꯏꯚ, ꯊꯥꯖ ꯂꯥꯛꯑꯖꯥꯠꯂꯣ? ꯁꯥꯎꯕ ꯌꯥꯗꯦ, ꯀꯣꯜ ꯄꯥꯏꯔꯛꯇꯕꯗꯣ꯫ ꯑꯩ ꯀꯣꯜ ꯕꯦꯛꯇꯣ ꯇꯞꯅ ꯇꯧꯔꯛꯀꯦ ꯇꯧꯔꯝꯕ ꯑꯗꯨꯒꯤꯅꯦ꯫ ꯁꯤꯁꯦ ꯀꯨꯏꯔ ꯀꯨꯏꯔꯒ ꯊꯤꯖꯤꯜꯂꯛꯄ꯭ꯔꯥ ꯀꯩꯅꯣꯝ ꯇꯧꯔꯦ꯫ ꯉꯥꯏꯍꯥꯛ ꯂꯩꯔꯒ ꯍꯥꯏꯔꯛꯑꯒꯦ꯫ ꯄꯨꯡ ꯀꯩꯅꯣ? 1:30 ꯇꯥꯗꯣꯔꯦꯗꯅ, 2:30 ꯇꯥꯗ꯭ꯔꯤꯉꯩꯗ ꯍꯥꯏꯔꯛꯑꯗꯤ ꯌꯥꯅꯤꯅ꯫ ꯍꯣꯏ, ꯍꯣꯏ, ꯍꯣꯏ꯫ ꯁꯥꯎꯅꯨꯀꯣ, ꯀꯣꯜ ꯄꯥꯏꯗꯕꯗꯣ ꯑꯩ ꯌꯥꯗꯕꯩ꯫ ꯍꯦ, ꯗꯦꯀꯥꯟ! ꯗꯦꯀꯥꯟ, ꯅꯪ ꯂꯥꯏꯚ ꯌꯦꯡ ꯂꯥꯛꯏꯔꯥ ꯅꯠꯇ꯭ꯔꯒ ꯃꯤ ꯉꯥꯡꯕ ꯂꯥꯛꯏꯔꯥ? ꯁ꯭ꯀ꯭ꯋꯤꯗ ꯒꯦꯝꯒꯤ ꯗ꯭ꯔꯦꯁ ꯃꯥꯟꯕ ꯑꯃ ꯁꯦꯠꯂꯤꯗ ꯑꯩ꯫ ꯀꯣꯛ ꯉꯥꯎꯋꯦꯀꯣ ꯑꯩꯈꯣꯏꯁꯦ ꯕꯣꯂꯤꯋꯨꯗ꯫ ꯑꯗꯨꯅꯤꯅꯦ, ꯀꯩꯒꯤ ꯁꯨꯇꯤꯡꯅꯣ, ꯐꯤꯂꯝꯒꯤꯔꯣ ꯍꯥꯏ꯫ ꯊꯣꯛꯈ꯭ꯔꯦ ꯀꯦꯟ꯫ ꯆꯦ ꯐꯤꯜꯇꯔ ꯂꯧꯊꯣꯛꯑꯣ, ꯉꯝꯗ꯭ꯔꯦ꯫ ꯅꯇꯧꯅ ꯁꯨꯝ ꯏꯟꯁꯤꯟꯕꯗꯤ, ꯇꯤꯇꯤ, ꯕꯤꯒ ꯐꯦꯟ ꯑꯣꯐ ꯌꯨ꯫ ꯀꯗꯥꯏ ꯆꯠꯄ꯭ꯔꯣ? ꯑꯩꯈꯣꯏꯁꯦ ꯀꯩꯅꯣꯗ, ꯕꯣꯂꯤꯋꯨꯗꯇ ꯄꯣꯛꯎꯕꯗꯤ ꯄꯦꯔꯤꯁꯇ ꯑꯃꯨꯛ, ꯂꯟꯗꯟꯗ ꯑꯃꯨꯛ ꯄꯥꯏꯗꯣꯏꯅꯤꯀꯣ, ꯐ꯭ꯂꯥꯏꯠ ꯇꯧꯔꯒ꯫ ꯑꯗꯨꯗ ꯍꯧꯖꯤꯛꯇꯤ ꯀꯥꯏꯗ ꯄꯥꯏꯔꯦ? ꯎꯈ꯭ꯔꯨꯜ ꯂꯨꯋꯥꯡ ꯑꯃꯨꯛ꯫ ꯁꯪꯕꯝꯗ꯫ ꯂꯨꯋꯥꯡ ꯁꯪꯕꯝ꯫ ꯑꯩ ꯁꯝ ꯃꯆꯨꯁꯦ ꯐꯖꯗ꯭ꯔꯣ, ꯒꯥꯏꯁ? ꯉꯍꯥꯟ ꯁꯪꯉꯨꯕꯗꯨꯅꯦ, ꯑꯩꯅ ꯉꯍꯥꯟ ꯇꯨꯄꯤ ꯎꯞꯄꯨꯕꯗꯨꯅꯦ꯫ ꯄꯥꯏꯔꯣ ꯑꯗꯨꯝ, ꯑꯃꯨꯛ ꯄꯥꯏꯌꯣ ꯃꯃꯥꯡꯗ, ꯑꯩ ꯉꯝꯃꯔꯣꯏ ꯊꯣꯅꯤꯅ ꯄꯥꯏꯕ꯫ ꯊꯣꯛꯍꯟꯕꯅꯤ꯫ ꯊꯣꯅꯤꯅ ꯇꯧꯕꯤꯕ ꯉꯥꯛꯇꯅꯦ꯫ ꯊꯣꯅꯤ ꯍꯥꯏꯕ ꯅꯠꯇꯤꯌꯦ, ꯁꯣꯏꯔꯦ, ꯊꯨꯅꯤ ꯍꯥꯏꯌꯣ꯫ ꯊꯨꯅꯤꯅꯅꯦ, ꯊꯨꯅꯤꯅ꯫ ꯊꯨꯅꯤꯅ, ꯊꯨꯅꯤꯅ꯫ ꯍꯅꯨꯕꯤꯅ ꯀꯧꯕꯗꯤ ꯊꯨꯅꯤꯒ ꯍꯥꯏ꯫ ꯀꯩꯁꯨ ꯅꯠꯇꯕꯗ꯫ ꯀꯦꯠꯋꯥꯛ ꯆꯠꯄꯒ ꯍꯩꯀꯣ ꯃꯤꯗꯤ꯫ ꯀꯩꯅꯣ, ꯑꯗꯣ ꯆꯥꯎꯔꯛꯏꯁꯦ ꯀꯩꯅꯣ ꯑꯩꯈꯣꯏꯁꯦ? ꯑꯩꯁꯦ ꯃꯣꯗꯦꯜꯗꯩ ꯍꯧꯔꯛꯄꯤꯅꯦ, ꯈꯪꯗ꯭ꯔ ꯃꯥꯜꯂꯦ꯫ ꯕꯣꯁ ꯆꯥꯗꯦ ꯍꯥꯏꯕ꯫ ꯑꯩ ꯀꯦꯞꯁꯨꯜ ꯂꯩꯔꯝꯕꯁꯤꯗ ꯈꯪꯗ꯭ꯔ ꯃꯥꯜꯂꯦ꯫ ꯀꯦꯞꯁꯨꯜ ꯂꯩꯔꯝꯕꯁꯦ ꯉꯥꯎꯔꯤꯔꯣ? ꯆꯤꯆꯦ, ꯅꯪ ꯎꯔꯝꯃꯦ ꯅꯍꯥꯟ ꯃꯨꯛꯇ ꯃꯣꯏꯔꯥꯡꯗ꯫ ꯑꯁꯤꯒꯤ ꯀꯤꯍꯣꯝꯁꯤꯕꯨ ꯂꯨꯄꯥ ꯀꯌꯥ ꯀꯌꯥ ꯄꯤꯖꯥꯠꯅꯣ? ꯏꯁꯥ ꯏꯁꯥ ꯂꯥꯎꯔꯀꯥꯟ ꯂꯧꯒꯦ ꯍꯥꯏꯔꯣ? ꯃꯥꯏꯗꯣ ꯐꯖꯅ 100ꯒꯤꯔꯣ ꯁꯦ? 100ꯒꯤ ꯂꯣꯏ ꯃꯔꯤꯔꯣ ꯇꯧꯔꯤꯁꯦ? 100 ꯀꯌꯥꯅꯣ ꯑꯝꯇ ꯍꯪꯉꯨ꯫ ꯂꯣꯏ ꯇꯥꯔꯦ ꯍꯥꯏꯌꯦ꯫ ꯀꯩꯅꯣ? ꯍꯩ ꯂꯣꯏ ꯇꯥꯔꯦꯗꯤ ꯀꯩꯅꯣ? 100 ꯀꯌꯥꯅꯣ? ꯆꯦ ꯍꯥꯎ ꯑꯝꯇ ꯈꯨꯝꯕꯤꯌꯨ, ꯆꯦꯒꯤ ꯕꯤꯒ ꯐꯦꯟꯅꯦ, ꯅꯨꯡꯇꯤꯒꯤ ꯆꯦꯒꯤ ꯏꯁꯩ ꯇꯥꯗꯕ꯫ ꯀꯌꯥ ꯍꯥꯏꯅꯣ? ꯍꯥꯎ, ꯍꯥꯎ, ꯊꯣꯏ ꯈꯨꯃꯟ ꯍꯥꯎ꯫ ꯂꯦꯝꯗꯦꯍꯦ, ꯌꯥꯏꯌꯦ, ꯐꯔꯦ, ꯂꯦꯝꯗ꯭ꯔꯗꯤ ꯑꯩꯈꯣꯏ ꯈꯔ ꯂꯦꯝ, ꯅꯪ ꯑꯁꯣꯛꯀ ꯂꯩꯒꯦ, ꯊꯣꯛꯄꯤꯈ꯭ꯔꯣ ꯑꯩꯒꯤ ꯂꯥꯏꯐꯇꯒꯤ꯫ 100ꯒꯤ ꯑꯍꯨꯝ, ꯃꯔꯤ, ꯃꯉꯥ ꯇꯧꯔ ꯃꯇꯝꯁꯤꯗ ꯃꯣꯏ ꯀꯤꯍꯣꯝꯁꯤꯕꯨ ꯀꯩꯅꯣ? ꯁꯤ ꯃꯆꯥ, ꯏꯁꯩ ꯁꯛꯑꯣ꯫ ꯑꯩꯈꯣꯏꯗꯤꯅꯦ, ꯃꯃꯤ꯫ ꯀꯤꯍꯣꯝ ꯌꯥꯝ ꯆꯥꯗ ꯌꯥꯗꯦ ꯍꯥꯏꯕ꯫ ꯆꯨꯔꯨꯞ ꯌꯥꯝ ꯊꯛꯄꯅꯦ, ꯗꯤꯇꯣꯛꯁ ꯇꯧꯅꯕ꯫ ꯅꯥꯀꯟꯒꯤ ꯑꯅꯤꯗꯣ ꯌꯦꯡꯒꯦ꯫ ꯃꯦꯁꯤ ꯔꯣꯅꯥꯜꯗꯣ꯫ ꯀꯩꯅꯣ ꯌꯥꯝ ꯊꯛꯄꯁꯦ ꯑꯩ ꯈꯨ ꯈꯪꯕ꯭ꯔꯥ? ꯆꯥꯕ ꯆꯠꯂꯤꯔꯣ? ꯆꯨꯔꯨꯞ ꯌꯥꯝ ꯗꯦꯀꯥꯗ ꯑꯩ ꯂꯧ ꯊꯛꯄꯁꯦ ꯂꯥꯛꯑꯣ꯫ ꯑꯗꯨ ꯀꯤꯍꯣꯝꯒꯨꯝꯕ ꯁꯔꯨꯛꯄꯨꯗꯤ ꯉꯥꯡ ꯆꯥꯔꯗꯤꯅꯦ, ꯂꯩꯔꯦ꯫ ꯍꯥꯏꯗꯤ ꯕꯣꯜ ꯌꯦꯡ ꯗꯤꯇꯣꯛꯁ ꯆꯧꯁꯤ꯫ ꯇꯧꯗꯣꯏꯅꯦꯕ꯫ ꯑꯗꯨꯅ ꯀꯤꯍꯣꯝ ꯌꯥꯝ ꯈꯨ ꯆꯥꯕ ꯆꯥꯒꯗꯕ꯫ ꯂꯥꯏ꯫ ꯆꯨꯔꯨꯞ ꯌꯥꯝ ꯊꯛꯄ ꯑꯩꯈꯣꯏ ꯈꯪꯕ꯭ꯔꯣ ꯆꯤꯆꯦ ꯍꯥꯏꯔꯛꯑꯣ꯫ ꯅꯥꯕ ꯐꯔꯣꯏ ꯆꯤꯆꯦ꯫ ꯄꯨꯡ ꯀꯌꯥꯗ ꯍꯜꯂꯛꯇꯣꯏꯅꯣ? ꯅꯪꯔꯣ ꯍꯥꯏꯁꯦ? ꯑꯩ ꯈꯪꯗꯦ꯫ ꯑꯣ꯫ ꯍꯧꯖꯤꯛꯇ ꯆꯠꯇ ꯉꯥꯏꯔꯤ ꯏꯕꯦꯝ꯫ ꯉꯁꯥꯏ ꯂꯧ ꯑꯅꯟꯗ ꯂꯥꯛꯄꯗ ꯍꯥꯏꯕꯤꯒꯦ, ꯑꯅꯟꯗ ꯍꯣꯏꯒꯤ ꯇꯨꯝꯃꯨꯔꯕꯅꯦ꯫ ꯌꯥꯝ ꯄꯥꯟꯕꯅꯦ꯫ ꯏꯁꯧ ꯂꯥꯡꯅꯨ ꯆꯦ, ꯐꯖꯕ ꯃꯥꯟꯒꯦ ꯇꯧꯋꯤ꯫ ꯔꯤꯝꯁꯇ ꯎꯕꯗ ꯅꯪ ꯋꯥꯆꯦꯞ ꯅꯃꯥꯏ ꯃꯨꯛ ꯁꯤꯠ ꯅꯥꯟꯅ ꯆꯥꯎꯋꯤ꯫ ꯁꯛ ꯐꯖꯅꯤ, ꯁ꯭ꯀꯤꯟ ꯀꯦꯌꯔ ꯈꯔ ꯇꯧꯋꯣ꯫ ꯍꯧꯖꯤꯛ ꯃꯇꯝꯁꯦ ꯁ꯭ꯀꯤꯟ ꯀꯦꯌꯔ ꯇꯧꯗꯕ ꯑꯝꯇ ꯂꯩꯇ꯭ꯔꯦ, ꯆꯍꯤ 6 ꯍꯥꯏꯔꯛꯄ ꯑꯉꯥꯡ ꯐꯥꯎ ꯇꯧꯔꯦ꯫ ꯑꯩꯁꯦ ꯀꯩꯅꯣ ꯇꯧꯔꯦ, ꯆꯍꯤꯁꯦ ꯀꯌꯥ ꯁꯨꯔꯤꯅꯣ ꯈꯪꯗꯦ꯫ ꯁꯣꯅꯤꯌꯥ ꯃꯆꯥꯗꯣ ꯈꯪꯕ꯭ꯔꯥ? ꯁꯣꯅꯤꯌꯥ ꯃꯆꯥꯒꯤ ꯑꯉꯥꯡ ꯄꯤꯛꯇ꯭ꯔꯨꯗꯣ ꯁ꯭ꯀꯤꯟ ꯀꯦꯌꯔꯒ ꯇꯧꯏ꯫ Future wife ꯍꯥꯏ꯫ ꯑꯁ꯫ ꯐꯖꯗꯦ ꯕꯦꯕꯤ ꯖꯣꯟꯁꯟꯗꯒꯅꯦ ꯆꯤꯆꯦ ꯅꯪꯒꯤ ꯐꯦꯟꯗꯨꯗ ꯑꯗꯨꯃꯥꯏꯅ ꯃꯈꯜ ꯀꯌꯥꯅꯣ ꯑꯃꯒ ꯂꯩ꯫ ꯍꯥꯏꯕꯤꯅꯨ꯫ ꯃꯣꯏꯆꯔꯥꯏꯖꯔ, ꯁꯟꯁꯀ꯭ꯔꯤꯟꯒ ꯑꯁ, ꯑꯩ ꯇꯧꯔꯒ꯫ ꯀꯣꯛ ꯌꯥꯝ ꯆꯤꯛꯑꯦ꯫ ꯅꯪꯉꯔꯣꯏ ꯅꯪ, ꯑꯣꯏꯗꯧ ꯃꯥꯟꯗꯦ꯫ ꯕꯣꯜꯗꯤ ꯍꯌꯦꯡꯅꯦ꯫ ꯅꯠꯇꯤꯌꯦ, ꯗ꯭ꯌꯨꯔꯥꯟ ꯀꯞ ꯌꯦꯡꯉꯨꯁꯦ ꯍꯥꯏꯕꯅꯦ꯫ ꯀꯩꯅꯣ? ꯀꯩꯅꯣꯒꯤ ꯕꯣꯜꯗꯣ ꯌꯦꯡꯒꯗꯕ ꯅꯨꯄꯤ ꯅꯠꯇꯦ ꯑꯩ꯫ ꯅꯪꯁꯦ ꯀꯩꯅꯣ ꯑꯣꯏ ꯌꯥꯅꯤ꯫ ꯗꯨꯔꯥꯟ ꯀꯞꯀꯤ ꯃꯊꯪ ꯀꯩꯅꯣ ꯌꯥꯎꯕ ꯌꯥꯅꯤ꯫ 22, 22, 22ꯅ ꯄꯥꯏꯔ ꯃꯇꯨꯡꯗ ꯍꯧꯖꯤꯛ 26ꯅ ꯄꯥꯏꯈ꯭ꯔꯦ꯫ 26ꯅ ꯄꯥꯏꯔ ꯃꯇꯨꯡꯗ ꯑꯩꯈꯣꯏꯒꯤ ꯍꯧꯖꯤꯛ 16ꯅ ꯄꯥꯏꯈ꯭ꯔꯦ꯫ 16ꯅ ꯄꯥꯏꯔ ꯃꯇꯨꯡꯗ ꯑꯩꯈꯣꯏꯒꯤ 19ꯅ ꯑꯃꯨꯛ ꯄꯥꯏꯈ꯭ꯔꯦ꯫ 19ꯅ ꯄꯥꯏꯈ꯭ꯔꯦ꯫ ꯒꯣꯜ ꯆꯟꯕ ꯉꯝꯈꯤꯗ꯭ꯔꯦ꯫ ꯑꯗꯨꯅ ꯍꯧꯖꯤꯛ ꯃꯈꯥ ꯇꯥꯕ ꯄꯥꯎ ꯌꯦꯡꯃꯤꯟꯅꯁꯤ꯫ ꯆꯦꯒꯤ ꯈꯖꯥꯏꯗꯣ ꯑꯝꯇ ꯁꯤꯛꯆꯒꯦ ꯍꯥꯏꯌꯦ꯫ ꯅꯨꯄꯥꯅꯕꯨ ꯁꯤꯛꯆꯗ꯭ꯔꯦ꯫ ꯌꯦꯡꯒꯦ, ꯀꯣꯔꯤꯌꯟ ꯅꯨꯄꯤ, ꯀꯣꯔꯤꯌꯥ ꯅꯨꯄꯤ ꯍꯥꯏꯕ ꯃꯥꯜꯂꯦ꯫ ꯆꯤꯆꯦ ꯕꯣꯜ ꯌꯦꯡꯉꯣꯏꯗ꯭ꯔꯣ? ꯌꯦꯡꯅꯤꯡꯕꯅꯤ, ꯎꯄꯥꯏ ꯂꯩꯇ꯭ꯔꯦ꯫ ꯆꯦ ꯇꯦꯇꯦꯁꯦ ꯅꯨꯄꯥꯁꯨ ꯃꯥꯟꯈꯠꯂꯛꯏ꯫ ꯅꯥꯕ ꯗꯦꯀꯥꯟ ꯍꯥꯏꯌꯦ꯫ ꯐꯖꯅ ꯐꯖꯩ ꯉꯁꯤ꯫ ꯆꯦ ꯇꯥꯃꯣ ꯑꯝꯇ ꯀꯧꯔꯛꯑꯣ꯫ ꯅꯣ, ꯑꯩꯒꯤ ꯇꯥꯃꯣ ꯈꯛꯇ ꯂꯩ, ꯇꯥꯃꯣ ꯀꯧꯒꯅꯤ꯫ ꯊꯤꯌꯦ, ꯅꯍꯥꯟ ꯂꯥꯛꯄꯗꯣ ꯑꯩ ꯉꯥꯎꯔꯤꯅꯦ꯫ ꯆꯦ ꯀꯥꯏ ꯆꯠꯂꯤꯅꯣ ꯍꯥꯏꯌꯣ꯫ ꯆꯦ ꯀꯥꯏ ꯆꯠꯂꯤꯅꯣ? ꯂꯨꯋꯥꯡ ꯁꯪꯕꯝꯗ꯫ ꯀꯤꯍꯣꯝ ꯂꯩꯔ ꯂꯥꯛꯑꯣ꯫ ꯃꯇꯦꯛ ꯑꯝꯇ ꯀꯞꯊꯣꯛꯑꯣ ꯆꯦ, ꯗꯤꯁꯄ꯭ꯂꯦ ꯇꯧꯔꯒ꯫ ꯆꯦ ꯇꯦꯇꯦ꯫ ꯆꯦ ꯇꯦꯇꯦ꯫ ꯍꯥꯎ ꯍꯥꯏꯔꯛꯑꯣꯌꯦ꯫ ꯆꯦ, ꯍꯥꯎ꯫ ꯗꯨꯔꯥꯟ ꯀꯞ ꯌꯦꯡꯒꯗꯕ ꯃꯤ ꯅꯠꯇꯦ ꯑꯩꯁꯦ꯫ ꯑꯦꯁ ꯗꯦꯀꯥꯟ, ꯇꯧꯅꯨꯍꯦ꯫ ꯅꯦꯔꯣꯀꯥꯒ ꯀꯩꯅꯣ ꯔꯣꯡꯗꯥꯏ, ꯔꯣꯡꯗꯥꯏ꯫ ꯔꯣꯡꯗꯥꯏꯒꯤꯗꯣ ꯈꯪꯕ꯭ꯔꯥ? ꯑꯩꯉꯣꯟꯗ ꯏꯟꯚꯥꯏꯠ ꯂꯥꯛꯑꯕꯅꯦ ꯍꯥꯏꯕ꯫ ꯃꯣꯏ ꯔꯣꯡꯃꯩꯒꯤꯅꯤꯗꯅ꯫ ꯎꯈ꯭ꯔꯨꯜ꯫ ꯅꯨꯡꯁꯤꯌꯦꯀꯣ꯫ ꯔꯣꯡꯃꯩꯒꯤ ꯗ꯭ꯔꯦꯁ ꯁꯦꯠꯂ ꯊꯣꯛꯄꯤꯌꯣ꯫ ꯆꯦ ꯇꯦꯇꯦ ꯕꯤꯒ ꯐꯦꯟꯅꯦ ꯎꯈ꯭ꯔꯨꯜꯗꯒꯤ꯫ ꯊꯥꯏꯅꯒꯤ ꯏꯂꯥꯡ ꯂꯥꯡꯖꯕꯤꯗꯣ ꯑꯗꯨꯝ ꯑꯣꯏꯔꯝꯃꯤ ꯇꯦꯇꯦ ꯅꯪ ꯔꯣꯕꯤꯇꯥ ꯍꯥꯏꯌꯦ꯫ ꯍꯥꯏ ꯕꯥꯏ꯫ ꯑꯩꯕꯨ ꯀꯩꯗꯣ ꯂꯥꯡꯗ꯭ꯔꯗꯤ ꯁꯨꯝ ꯍꯣꯡꯒꯗ꯭ꯔꯣꯅꯦ? ꯏꯁ꯫ ꯏꯃꯥꯅ ꯄꯣꯛꯄꯗꯩ ꯂꯥꯡꯖꯔꯕ ꯑꯩꯕꯨ ꯀꯃꯥꯏꯅ ꯎꯈ꯭ꯔꯨꯜꯗꯒꯤꯅꯦ ꯍꯥꯏ ꯏꯕꯦꯝꯃ, ꯎꯈ꯭ꯔꯨꯜ ꯅꯤꯉꯣꯜ꯫ ꯆꯦ, you look so cute ꯍꯥꯏꯌꯦ꯫ ꯇꯦꯇꯦ, I love you ꯍꯥꯏꯔꯝꯃꯣ꯫ ꯆꯦ, ꯑꯩꯒꯤ ꯒꯦꯂꯔꯤꯁꯦ ꯆꯦꯒꯤ ꯚꯤꯗꯤꯑꯣ ꯐꯣꯇꯣ ꯉꯥꯛ ꯉꯥꯏꯔꯦ꯫ ꯆꯦ, ꯅꯪ ꯊꯥꯖꯔꯣꯏ꯫ Thank you. ꯆꯦ ꯌꯥꯝ ꯂꯥꯡꯉ ꯆꯠꯂꯦ, ꯌꯥꯝ ꯅꯨꯡꯉꯥꯏꯔꯝꯅꯤ ꯍꯥꯏ꯫ I like you, ꯇꯦꯇꯦ ꯑꯉꯥꯎꯕꯤ꯫ ꯀꯣꯛ ꯆꯤꯛꯑꯦ, ꯀꯣꯛ ꯉꯥꯎꯋꯦ꯫ ꯍꯨꯏꯗ꯭ꯔꯨꯝ, ꯍꯨꯏꯗ꯭ꯔꯣꯝ ꯍꯥꯏꯕꯅꯤ, ꯍꯨꯏꯗ꯭ꯔꯨꯝ ꯍꯥꯏ꯫ ꯌꯥꯝ ꯐꯖꯩ꯫ ꯋꯥꯏ ꯂꯥꯏ ꯊꯥꯡ ꯉꯥꯎꯕ ꯇꯧꯕ ꯍꯥꯏꯕ꯫ ꯉꯁꯤꯗꯤ ꯇꯥꯇꯥ ꯌꯥꯎꯗ꯭ꯔꯕꯣ? ꯇꯥꯇꯥ! ꯌꯦ! ꯀꯩꯅꯣ, ꯔꯦꯠ ꯁꯦꯠꯄꯩꯗꯣ ꯑꯃ ꯀꯧꯔꯛꯄꯒꯤ ꯑꯣꯟꯊꯣꯛꯄꯗꯨꯕꯣ? ꯃꯤꯁ ꯌꯨꯅꯤꯚꯔꯁ ꯊꯣꯛꯄ ꯌꯥꯔꯅꯤ, ꯉꯥꯎꯖꯩ ꯆꯦꯁꯤ꯫ ꯑꯩꯔꯣ ꯇꯥꯇꯥ ꯍꯥꯏꯁꯦ? ꯅꯠꯇꯦ, ꯅꯪ ꯑꯣꯏꯔꯝꯅꯤ꯫ ꯑꯩꯕꯨ ꯇꯥꯇꯥꯔꯣ? ꯅꯍꯥꯟꯒꯤ ꯗꯥꯟꯁꯇꯣ ꯃꯇꯦꯛ ꯑꯝꯇ ꯇꯧꯔꯛꯑꯣ꯫ ꯐꯖꯍꯜꯂꯨꯀꯣ ꯑꯗꯨ ꯃꯇꯥꯡꯗꯣ꯫ ꯑꯩꯗꯤ ꯊꯤ ꯁꯨꯡꯍꯥꯏ ꯍꯥꯏꯔꯣꯏ, ꯂꯣꯏ ꯐꯖꯩꯌꯦ꯫ ꯑꯗꯨꯕꯨ ꯋꯥꯔꯤꯗꯣ ꯖꯨꯒꯣꯠ ꯆꯥꯗ꯭ꯔꯦ ꯍꯥꯏꯕ꯫ ꯑꯩ ꯎꯠꯂꯛꯀꯅꯤ꯫ ꯑꯩ ꯏꯐꯦꯛꯁꯦ ꯋꯤꯂꯤꯌꯥꯝꯅ ꯍꯥꯞꯄꯣꯅ ꯍꯥꯞꯄꯤꯅꯦ ꯍꯥꯏꯕ꯫ ꯑꯩꯅ ꯏꯐꯦꯛ ꯍꯥꯞꯀꯨꯝꯁꯦ, ꯑꯩꯗꯤ ꯑꯁꯦꯡꯕ ꯐꯖꯕꯅꯤꯅ ꯍꯥꯏꯕꯅꯦꯕ꯫ ꯌꯥꯔꯦ ꯑꯗꯨꯗꯗꯤ꯫ ꯗ꯭ꯔꯃꯥ ꯌꯥꯝ ꯁꯥꯟꯅꯩꯌꯦ, ꯇꯨ ꯊꯤꯔꯤꯁꯦ ꯌꯦꯡꯉꯣ꯫ ꯗ꯭ꯔꯃꯥ ꯇꯧꯒꯦ ꯍꯥꯏꯔꯗꯤ MD ꯍꯣꯜꯗ ꯆꯠꯂꯣ, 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 ꯁ꯭ꯋꯥꯏ ꯇꯧꯔꯛꯀꯅꯨ꯫ ꯑꯣꯚꯔ ꯑꯦꯛꯇꯤꯡ ꯇꯦꯇꯦ, ꯅꯨꯡꯉꯥꯏꯖꯩꯌꯦ ꯑꯩꯈꯣꯏꯗꯤ, ꯈꯪꯕ꯭ꯔꯥ? ꯍꯣꯏ, ꯅꯨꯡꯉꯥꯏꯖꯩ ꯑꯩꯈꯣꯏꯗꯤ, ꯈꯪꯕ꯭ꯔꯣ? ꯑꯩ ꯈꯨꯝꯃꯔꯣꯏ ꯁꯤꯗꯗꯤ꯫ ꯑꯩꯅꯀꯣ ꯍꯥꯎ, ꯍꯥꯎ, ꯊꯣꯏꯕꯤ, ꯍꯥꯎ꯫ ꯗꯥꯏꯃꯟ ꯌꯥꯎꯕ꯭ꯔꯥ? ꯌꯥꯎꯗꯦ꯫ ꯇꯦꯇꯦ ꯅꯥꯇꯣꯟꯗꯩ ꯀꯩꯅꯣ? ꯉꯁꯤꯔꯥ? ꯅꯥꯇꯣꯟ ꯕ꯭ꯂꯣꯛ ꯂꯩꯔꯦ, ꯑꯃꯨꯛꯇ ꯌꯥꯅꯤꯗ, ꯀꯥꯞꯊꯣꯛꯑꯣ꯫ ꯀꯩꯗꯧꯕꯨ ꯇꯧꯗꯣꯏꯒꯦ? ꯅꯥꯇꯣꯟ ꯅꯠꯇꯦ, ꯈꯅꯥꯎꯅꯤ ꯀꯗꯥ꯫ ꯆꯤꯀꯥꯏ ꯆꯠꯂꯤꯅꯦ꯫ ꯆꯠꯂꯤꯗꯣꯏ꯫ ꯂꯨꯋꯥꯡ ꯁꯪꯕꯝꯗ ꯑꯆꯥꯄꯣꯠ ꯂꯩꯔ ꯂꯥꯛꯑꯣ꯫ ꯑꯧ꯫ ꯑꯗꯨꯗꯤ ꯒꯥꯏꯁ, ꯊꯣꯅꯤꯅ ꯀꯦꯕꯁꯦ ꯑꯃꯨꯛ ꯌꯦꯡꯉꯁꯤ꯫ Without filter. Without ꯐꯤꯜꯇꯔꯅꯤ ꯍꯧꯖꯤꯛ꯫ ꯒ꯭ꯂꯣꯅ ꯊꯨꯝꯃꯠꯅ꯫ ꯋꯤꯗꯥꯎꯠ ꯐꯤꯜꯇꯔꯗ ꯊꯣꯅꯤꯅ ꯀꯦꯕꯤꯕꯅꯤ꯫ ꯅꯤꯊꯣꯅ꯫ ꯂꯥꯁ ꯃꯦꯀꯞꯅꯦ ꯇꯧꯔꯤꯗꯣ꯫ ꯊꯣꯅꯤꯅ ꯀꯦꯔꯤꯕ꯫ ꯆꯦ ꯌꯥꯝ ꯂꯥꯡꯉ ꯆꯠꯂꯦ, ꯅꯨꯡꯉꯥꯏꯊꯣꯛꯑꯣ ꯅꯨꯡꯉꯥꯏꯅ ꯍꯥꯏ꯫ ꯑꯁ, ꯅꯪꯇꯅꯦ ꯊꯣꯏꯕꯤ, ꯅꯪꯇꯅꯦ ꯏꯆꯦꯅ ꯈꯣꯏꯗꯥꯖꯕ꯫ ꯍꯩꯅꯗꯦꯀꯣ꯫ ꯀꯨꯊꯤ ꯌꯦꯡꯕꯗ ꯑꯩꯒ ꯅꯪꯒ ꯊꯨꯡꯅꯅꯤ ꯍꯥꯏꯔꯤꯅꯦ꯫ ꯑꯩꯃꯥ꯫ ꯆꯨꯝꯗꯣꯏꯅꯦ꯫ ꯅꯪ ꯊꯤꯒꯨꯟ ꯃꯥꯜꯂꯦ ꯍꯥꯏ꯫ ꯏꯆꯦ ꯂꯥꯏꯚ ꯊꯥꯔꯛꯑꯦꯅ ꯐꯅꯤ ꯄꯥꯔꯁꯟꯗ ꯑꯣꯏꯔꯁꯨ ꯌꯦꯡꯉꯛꯄꯤꯅꯤ꯫ ꯑꯁ, ꯅꯨꯡꯁꯤꯀꯣ꯫ ꯊꯤꯒꯨꯟ ꯃꯥꯜꯂꯦ ꯑꯗꯨ ꯀꯅꯥꯅꯣ? ꯐꯦꯛ ꯑꯦꯀꯥꯎꯟ ꯑꯣꯏꯔꯝꯅꯤ꯫ ꯖꯦꯟꯖꯤꯅꯤꯕ ꯐꯦꯛ ꯑꯦꯀꯥꯎꯟ꯫ ꯐꯖꯩꯌꯦ ꯌꯥꯝꯅ꯫ ꯃꯥ ꯐꯖꯔꯝꯅꯤ ꯑꯗꯨꯅ ꯃꯤꯗꯣ꯫ ꯌꯧꯔꯦ꯫ ꯑꯩꯈꯣꯏ ꯍꯧꯖꯤꯛ ꯂꯨꯋꯥꯡꯁꯪꯕꯝꯗ ꯂꯩꯔꯦ꯫ ꯂꯨꯋꯥꯡꯁꯪꯕꯝꯗ ꯂꯩꯕꯤꯔꯤꯕ ꯅꯨꯡꯁꯤꯔꯕ ꯏꯆꯤꯜ ꯏꯅꯥꯎꯁꯤꯡ ꯑꯆꯥꯄꯣꯠ ꯂꯩꯔ ꯂꯥꯛꯄꯤꯌꯨ ꯍꯥꯏ ꯊꯣꯅꯤꯅ꯫ ꯆꯦ ꯇꯦꯇꯦ ꯎꯔꯈꯨꯜꯗ ꯂꯥꯛꯑꯣ, ꯑꯩꯈꯣꯏꯒꯤꯁꯨ, ꯑꯩꯈꯣꯏ ꯌꯨꯝꯗ ꯆꯥꯛ ꯀꯧꯒꯦ꯫ ꯑꯩ ꯂꯥꯛꯑꯝꯃꯤ ꯎꯔꯈꯨꯜꯗ꯫ ꯑꯩ ꯑꯗꯨꯒ ꯆꯥꯛꯁꯨ ꯀꯧꯕꯤꯗꯦ꯫ ꯑꯩ ꯑꯁ, ꯑꯩꯅꯦ ꯇꯦꯇꯦ꯫ ꯑꯝꯇ ꯈꯥꯝꯃꯣ ꯇꯦꯇꯦ, ꯊꯝꯃꯝꯒꯦ ꯁꯤꯗ꯫ ꯂꯩꯍꯧꯔꯣ ꯆꯥꯗꯨ ꯁꯤꯗ꯫ ꯑꯩ ꯀꯣꯀꯥ ꯎꯈ꯭ꯔꯨꯜꯗ ꯁꯤꯗ ꯑꯦꯝꯕꯨꯁ ꯇꯧꯕꯤꯔꯛꯑꯗꯤ꯫ ꯆꯥꯛꯁꯨ ꯀꯧꯕꯤꯗꯦ ꯑꯗꯨꯒ ꯃꯥꯅ꯫ ꯗꯥ ꯖꯣꯏ, ꯐꯖꯅ ꯊꯧꯋꯣ ꯒꯥꯔꯤꯁꯤꯕꯨ, ꯀꯩꯅꯣ ꯄꯥꯏꯔꯤꯁꯤꯕꯣ? ꯇꯦꯇꯦ ꯇꯨꯝꯈꯔꯦ ꯁꯤꯗ꯫ ꯐꯝꯕ ꯆꯠꯂꯦ, ꯍꯤꯞꯄ ꯆꯠꯂꯦ꯫ ꯁꯤꯁꯤꯅ ꯐꯖꯩꯅꯦ꯫ ꯑꯌꯥ꯫ ꯑꯌꯥ꯫ ꯅꯨꯡꯉꯥꯏ ꯇꯧꯔꯤꯁꯦ꯫ ꯂꯥꯛꯑꯦ, ꯂꯨꯋꯥꯡ ꯂꯝꯄꯥꯛꯁꯤꯗ ꯑꯣꯏꯔꯝꯒꯅꯤ ꯅꯝꯗꯣꯏꯗꯣ꯫ ꯑꯁ, ꯀꯥꯏ ꯂꯝꯄꯥꯛꯅꯣ ꯑꯩ ꯁꯥꯔꯀꯥꯟꯗ꯫ ꯖꯦꯅꯤ ꯈꯨꯔꯥꯏ ꯀꯦꯗꯣꯔꯤꯕ꯭ꯔꯣ ꯑꯩꯅ? ꯑꯁ꯫ ꯅꯠꯇꯤꯌꯦ, ꯆꯦ ꯖꯦꯅꯤ ꯀꯦꯗꯣꯏꯅꯦ ꯍꯥꯏꯕ꯫ ꯆꯦ ꯖꯦꯅꯤꯒ ꯄꯨꯟꯗꯣꯏꯅꯦ ꯉꯁꯤ, ꯌꯥꯝ ꯍꯔꯥꯎꯋꯦ꯫ ꯃꯌꯥꯝ, ꯆꯦ ꯖꯦꯅꯤꯒ ꯑꯩꯒ ꯄꯨꯟꯖꯒꯗꯕ ꯃ꯭ꯌꯨꯖꯤꯛ ꯚꯤꯗꯤꯑꯣꯅꯦ꯫ ꯆꯦ ꯖꯦꯅꯤꯕꯨ ꯀꯥꯏ? ꯃꯌꯥꯝ ꯇꯦꯇꯤꯁ ꯉꯥꯎꯕꯗꯤ ꯍꯦꯟꯗꯣꯛꯑꯒ ꯁꯣꯅꯣ ꯆꯨꯕꯁꯨ ꯆꯥꯛ ꯂꯥꯝꯕꯅꯁꯨ ꯂꯣꯏꯔꯦ, ꯃꯣꯏ ꯄ꯭ꯔꯗ꯭ꯌꯨꯁꯔ ꯆꯥꯛ ꯄꯤꯖꯗꯦ, ꯑꯩꯗꯤ ꯑꯦꯛꯇꯤꯡ ꯍꯩꯇꯦꯅ꯫ ꯍꯥꯡꯗꯣꯛꯑꯣ ꯊꯣꯡꯗꯣ꯫ ꯑꯣꯔꯤꯅꯤꯆꯨꯋꯥ, ꯑꯣꯔꯤꯅꯤꯆꯨꯋꯥ, ꯎꯏ, ꯎꯏ, ꯏꯟꯆꯨꯄꯥ꯫ ꯀꯥꯏꯗꯅꯣ ꯍꯥꯏ? ꯁꯤ ꯎꯠꯂꯣ ꯇꯨ, ꯑꯣꯖꯥꯗꯣ ꯐꯖꯔꯅꯤ꯫ ꯐꯖꯩ, ꯃꯥ ꯐꯖꯩ ꯌꯥꯝꯅ꯫ ꯑꯣꯅꯤꯅꯤꯆꯤꯋꯥ꯫ ꯑꯣ, ꯍꯦ꯫ Love from Delhi. ꯀꯔꯤ ꯂꯝꯗ ꯆꯠꯂꯤꯅꯣ? ꯂꯨꯋꯥꯡ ꯁꯪꯕꯝꯗ꯫ Love from Uttarakhand, ꯑꯩ ꯀꯩ, love from, ꯑꯩ, love, ꯆꯦ꯫ Love from, ꯑꯩ ꯍꯧꯖꯤꯛꯀꯥꯟꯗꯤ ꯆꯦ, ꯄꯨꯟꯁꯤ ꯁꯥꯡꯅ ꯃꯤ ꯃꯌꯥꯝꯒꯤ ꯁꯦꯕꯥ ꯇꯧꯕ ꯉꯝꯕ ꯑꯣꯏꯌꯨꯀꯣ, ꯆꯦ꯫ ꯆꯦ ꯐꯖꯕꯤ, ꯅꯪ ꯀꯔꯤ, ꯅꯪ ꯀꯔꯤ? ꯂꯩꯇꯕ ꯑꯣꯏꯌꯨꯀꯣ, ꯆꯦ꯫ ꯑꯣꯏꯖꯔꯒꯦ꯫ ꯊꯤꯅ ꯆꯠꯅꯤ ꯀꯥꯏꯅ꯫ ꯑꯗꯨꯗꯤ ꯐꯖꯅ ꯇꯧꯔꯨꯔꯣꯀꯣ, ꯍꯣꯏ꯫ ꯐꯤꯜꯇꯔ꯫ ꯐꯤꯜꯇꯔꯁꯤꯅ ꯂꯥꯏꯔꯦꯝꯕꯤ ꯑꯣꯜꯍꯜꯂꯤꯁꯦ ꯅꯣꯏ ꯈꯪꯖꯗꯕ꯭ꯔꯣ? ꯐꯤꯜꯇꯔ ꯌꯥꯎꯔꯦ ꯍꯤꯡꯕ ꯉꯝꯗꯦ ꯑꯩꯈꯣꯏꯗꯤ꯫ ꯊꯣꯅꯤ ꯐꯖꯩ꯫ ꯊꯣꯅꯤ ꯐꯖꯔꯗꯤ ꯊꯣꯅꯤꯒꯤ ꯑꯦꯀꯥꯎꯟꯗ ꯃꯦꯁꯦꯖ ꯊꯥꯎ, ꯑꯩꯈꯣꯏꯗꯤ ꯍꯥꯏꯔꯛꯀꯅꯨ꯫ ꯑꯌꯥ, ꯐꯠꯇꯦ ꯌꯥꯝꯅ꯫ ꯑꯁ, ꯌꯥꯝ ꯋꯥꯔꯦ ꯀꯃꯥꯏꯅ ꯇꯧꯅꯤ ꯏꯁꯥꯁꯦ꯫ ꯇꯦꯇꯦ ꯋꯥꯔꯦ, ORS ꯑꯝꯇ ꯂꯩꯔ ꯊꯤꯜꯂꯛꯑꯣ ꯁꯤꯗ꯫ ꯑꯗꯨ ꯂꯩꯔꯒ ꯊꯤꯜꯂꯛꯄ ꯉꯝꯕ ꯅꯨꯄꯥꯗꯣ ꯇꯦꯇꯦ ꯀꯣꯏꯅꯤ꯫ ꯑꯁ, ꯑꯣꯔꯦ ꯏꯕꯦꯝꯃ꯫ ORS ꯑꯩꯁꯦ ꯆꯠꯂꯣ, ORS ꯑꯃꯅ ꯑꯩꯁꯦ ꯌꯣꯟꯕ ꯌꯥꯕ꯭ꯔꯥ? ꯆꯠꯂꯣ! ꯑꯩꯒꯤ ꯅꯨꯡꯁꯤꯕꯕꯨ ORS ꯑꯃꯅ ꯂꯩꯕ ꯌꯥꯕ꯭ꯔꯥ? ꯆꯠꯂꯣ! ꯀꯩꯅꯣ, ꯐꯝꯃꯨ ꯀꯥꯁꯤꯗ ꯑꯗꯨꯝ꯫ ꯑꯣꯅꯤꯆꯤꯋꯥ, ꯁꯥꯌꯣꯅꯥꯔꯥ꯫ ꯑꯩꯈꯣꯏ ꯇꯥꯃꯣ, ꯑꯦ! ꯍꯥꯏ, ꯕꯥꯕꯨ ꯂꯥꯛꯑꯦ, ꯀꯩꯗꯧꯕꯩ ꯂꯥꯛꯑꯦ, ꯀꯩꯗꯧꯕꯩꯅꯣ? ꯅꯣꯏ ꯀꯅꯥ ꯂꯥꯛꯑꯣ ꯍꯥꯏꯒꯦ? ꯆꯥꯛ ꯄꯤꯖꯔꯕꯣ ꯅꯣꯏꯕꯣ? ꯌꯥꯝ ꯅꯨꯡꯉꯥꯏꯕ ꯄꯥꯎ ꯂꯩꯌꯦ ꯍꯧꯖꯤꯛꯀꯥꯟꯁꯦ꯫ ꯀꯅꯥꯅ? ꯍꯦꯔꯣꯁꯦ ꯑꯩꯅ ꯀꯨꯝꯗꯣꯏꯔꯥ ꯀꯩꯅꯣꯝ ꯇꯧꯔꯦ, ꯁꯣꯝꯗ ꯂꯥꯛꯇ꯭ꯔꯦ꯫ ꯂꯥꯛꯑꯣꯏ, ꯃꯩꯅ ꯀꯦꯟꯁꯦꯜ ꯇꯧꯅꯤ ꯍꯥꯏꯔꯛꯑꯦ ꯍꯥꯏꯔꯒ꯫ ꯗꯥ ꯁꯨꯔꯖ ꯃꯁꯥ ꯉꯝꯗꯦ꯫ ꯁꯤ ꯌꯦꯡꯉꯣ꯫ ꯗꯥꯟꯁꯔꯁꯤꯁꯨ ꯃꯣꯏꯅ ꯉꯥꯔꯤ ꯅꯝꯃ ꯇꯧꯔ ꯇꯧꯔꯤꯁꯦ ꯌꯦꯡꯉꯣ꯫ ꯀꯨꯏꯔꯣꯏ ꯍꯥꯏꯕ, ꯉꯁꯤ ꯅꯝꯕ ꯀꯔꯤꯝ ꯀꯨꯏꯔꯣꯏ꯫ ꯂꯥꯏꯚꯅꯤꯀꯣ, ꯑꯩꯗꯤ ꯈꯪꯗꯦꯀꯣ꯫ ꯂꯥꯏꯚ ꯊꯥꯏꯅꯦ ꯃꯥ꯫ ꯅꯪ ꯀꯌꯥꯝ ꯆꯥꯎꯔꯒꯦ? ꯎꯕꯤꯔꯕꯣ? ꯃꯥ, ꯍꯥꯏ, ꯇꯦꯇꯦꯅꯦ꯫ ꯍꯥꯏ, ꯇꯦꯇꯦꯅꯦ꯫ ꯍꯥꯏ, ꯃꯌꯥꯝ꯫ ꯀꯩꯅꯣ? ꯅꯪ ꯑꯩ ꯂꯥꯛꯑ ꯀꯧꯔꯛꯇ꯭ꯔꯤꯁꯦ ꯀꯩꯅꯣ ꯅꯣꯏ? ꯀꯩꯅꯣ ꯑꯩ ꯂꯥꯛꯑ ꯀꯧꯔꯛꯇ꯭ꯔꯤꯁꯤꯕꯣ? ꯍꯦ? ꯀꯩꯅꯣ ꯑꯩ ꯂꯥꯛꯑ ꯀꯧꯕꯤꯗ꯭ꯔꯤꯁꯦ? ꯇꯥꯃꯣꯁꯦ ꯇꯨꯝꯃꯒ ꯂꯩꯔꯦ꯫ ꯀꯩꯅꯣ ꯅꯣꯏ ꯂꯥꯛꯑ ꯀꯧꯔꯛꯇ꯭ꯔꯤꯁꯦ? ꯌꯦꯡꯒꯦ꯫ ꯑꯩ ꯁꯤꯗ ꯊꯥꯏꯅ ꯊꯥꯕꯜ ꯆꯣꯡꯕ ꯂꯥꯛꯑꯝꯃꯦ꯫ ꯁꯤ ꯂꯝꯄꯥꯛꯁꯤꯗ꯫ Welcome back to Tete Vlogs. ꯆꯥꯛ ꯆꯥꯔꯁꯦ꯫ ꯆꯥꯛ ꯆꯥꯔꯁꯦ꯫ ꯀꯩꯅꯣ ꯅꯨꯄꯥ ꯑꯣꯏꯕꯅꯦ꯫ ꯆꯥꯛꯁꯦ ꯌꯥꯎꯔꯦ, ꯑꯩꯒꯤꯗꯤ ꯂꯥꯛꯑꯣ꯫ ꯆꯥꯛ ꯆꯥꯔꯒꯦ, ꯒꯥꯏꯁ꯫ ꯄꯨꯡ 1, ꯄꯨꯡ 2 ꯇꯥꯗꯣꯔꯁꯦ꯫ ꯌꯥꯝ ꯈꯠꯂꯦ ꯅꯨꯄꯤꯅ꯫ ꯌꯦꯡꯒꯦ꯫ ꯐꯛ ꯊꯥꯒꯦꯔꯣ ꯅꯠꯇ꯭ꯔꯒ ꯇꯨꯜꯗ ꯐꯝꯒꯦꯔꯣ? ꯍꯥ, ꯐꯛ ꯊꯥꯔ ꯆꯥꯁꯤꯗ, ꯇꯨꯜꯂꯒ ꯆꯥꯕ ꯇꯜꯂꯦ꯫ ꯅꯣꯏ ꯆꯥꯛ ꯆꯥꯔꯕꯣ? ꯑꯩ ꯒꯥꯔꯤ ꯅꯨꯃꯤꯠ ꯆꯥ ꯃꯌꯥꯝ ꯂꯥꯛꯑꯦ ꯌꯦꯡꯉꯨꯀꯣ꯫ ꯀꯥꯏꯗꯦ, ꯀꯃꯥꯏꯅ? ꯍꯥꯏꯔꯤꯕꯗ ꯕ꯭ꯂꯨꯇꯨꯠꯇ ꯍꯥꯡꯉꯒꯦ ꯍꯥꯏꯔꯒꯦ꯫ ꯑꯩꯈꯣꯏ DOP꯫ ꯅꯨꯃꯤꯠ ꯆꯥ ꯃꯌꯥꯝ ꯂꯥꯛꯑꯦ꯫ ꯐꯛ ꯌꯥꯎꯕꯅꯦ꯫ ꯐꯛ ꯊꯥꯔ ꯆꯥꯁꯤ꯫ ꯐꯛ ꯄꯨꯂꯞ ꯑꯗꯨꯝ ꯊꯥꯡꯗꯔꯒꯦ꯫ ꯁꯤꯗ ꯊꯥꯕꯤꯔꯣ꯫ ꯑꯃꯇꯪ ꯌꯥꯎꯔꯦ, ꯑꯃꯇꯪ꯫ ꯁꯦ꯫ ꯑꯣ, ꯊꯣꯅꯤ ꯁꯨꯃꯥꯏꯅ ꯇꯧꯔ ꯔꯤꯜꯁ ꯄꯥꯛ ꯇꯧꯔꯒ ꯂꯥꯏꯚꯇ ꯌꯥꯎꯁꯤꯔꯥ? ꯃꯥ ꯍꯧꯖꯤꯛ ꯌꯥꯝ ꯍꯥꯏꯕ ꯃꯤ ꯁꯥꯏꯀꯜ ꯊꯧꯔ ꯂꯥꯛꯄ ꯌꯥꯝ ꯀꯧꯔꯝꯗꯦꯕ ꯀꯅꯥꯝꯇ꯫ ꯁꯤꯗ ꯃꯤ ꯏꯁꯤꯡ ꯍꯩꯖꯤꯜꯂꯛꯏꯁꯦ ꯀꯩꯅꯣ? ꯁꯤ ꯈꯠꯂꯤꯅꯦ ꯑꯃꯨꯛ ꯇꯧꯔꯤꯁꯦ꯫ ꯊꯤꯟꯗꯠꯂꯣ, ꯊꯤꯟꯗꯠꯂꯣ, ꯐꯨꯗꯠꯂꯣ, ꯁꯥꯗꯨꯗ ꯊꯤꯟꯗꯠꯂꯣ꯫ ꯂꯥꯛꯑ ꯀꯧꯔꯛꯇ꯭ꯔꯤꯁꯦ ꯀꯩꯒꯤꯅꯣ? ꯁꯤ ꯃꯆꯨ ꯁꯣꯝꯃꯦ꯫ ꯌꯥꯗ꯭ꯔꯕ? ꯇ꯭ꯔꯥꯏꯕꯅꯦ ꯃꯣꯏ꯫ ꯇ꯭ꯔꯥꯏꯕꯅꯦ꯫ ꯀꯩ ꯃꯔꯝ? ꯇ꯭ꯔꯥꯏꯕ ꯃꯔꯣꯟꯅꯤ ꯃꯣꯏ ꯂꯣꯟꯁꯦ ꯀꯩꯅꯣ? ꯀꯕꯨꯏꯅꯦ, ꯀꯕꯨꯏ꯫ ꯀꯕꯨꯏꯔꯣ? ꯍꯥꯏ꯫ ꯃꯁꯛ ꯐꯖꯩꯌꯦ ꯁꯤ ꯑꯉꯥꯡꯁꯤꯡꯗꯤ꯫ ꯍꯥꯏ꯫ ꯁꯤ ꯆꯤꯆꯦ ꯇꯦꯇꯦꯅꯤꯅꯦ꯫ ꯌꯥꯝ ꯆꯪꯉ ꯅꯉꯣꯟꯗ ꯐꯨ ꯀꯥꯝꯁꯤꯜꯂꯕ ꯏꯁꯤꯡꯗꯣ ꯍꯧꯖꯤꯛꯀꯤ ꯑꯗꯨꯃꯥꯏꯅ꯫ ꯐꯨꯔꯦꯗꯅ ꯑꯩ ꯐꯥꯔꯒ꯫ ꯁꯨꯕꯤꯒꯤ ꯇꯥꯡꯒ ꯌꯥꯝ ꯁꯪꯕ ꯑꯣꯏꯔꯦ꯫ ꯌꯥꯝ ꯐꯠꯇꯦ꯫ ꯑꯦ, ꯕꯦꯠꯅꯒ ꯊꯣꯝꯅꯤꯀꯣ꯫ ꯀꯩꯅꯣꯅꯦ, ꯑꯉꯥꯡ ꯐꯖꯅ ꯊꯧꯕ ꯌꯥꯗ꯭ꯔꯣ? ꯑꯩꯅ ꯀꯥꯕꯦꯟ꯫ ꯍꯟꯗꯛꯅꯦ, ꯁꯤꯗ ꯆꯠꯂ ꯇꯨꯡꯁꯤꯟꯖꯕꯗ ꯁꯥꯕ ꯁꯅꯥ꯫ ꯁꯅꯥꯒꯤ ꯁ꯭ꯄꯨꯟ꯫ ꯆꯃꯁ꯫ ꯁꯅꯥꯒꯤ ꯁ꯭ꯄꯨꯟ꯫ ꯂꯥꯛꯑꯣ, ꯆꯥꯛ ꯆꯥꯁꯤ ꯂꯥꯛꯑꯣ꯫ ꯏꯂꯤꯌꯥ ꯆꯥꯛ ꯑꯍꯨꯝ ꯆꯥꯅꯦꯗꯥꯏ, ꯂꯥꯛꯑꯣ꯫ ꯑꯁ, ꯑꯩꯈꯣꯏ ꯆꯥꯛ ꯌꯦꯡꯒꯦꯔꯥ? ꯑꯩꯈꯣꯏ ꯁꯨꯇꯤꯡꯒꯤ ꯆꯥꯛ ꯌꯦꯡꯖꯒꯦꯔꯥ? ꯅꯣꯏ ꯎꯖꯔꯝꯃꯣꯏ ꯑꯩꯈꯣꯏ ꯁꯨꯇꯤꯡꯒꯤ ꯆꯥꯛ ꯀꯃꯥꯏꯅ ꯆꯥꯏ꯫ ꯑꯩꯈꯣꯏ ꯁꯨꯃꯥꯏꯅ ꯆꯥꯗꯣꯏꯅꯦ ꯌꯦꯡꯉꯣ꯫ ꯆꯦ ꯅꯣꯏꯅ ꯁꯤꯊꯕꯤꯔꯤꯅꯤꯗꯣ ꯁꯤꯗꯩꯁꯤꯗ ꯑꯗꯨ ꯇꯧꯔꯦꯒ ꯑꯗꯥ ꯇꯧꯔꯦꯒ꯫ ꯁꯛ! ꯆꯤꯟꯗꯤ ꯊꯤꯅꯤꯡꯉꯦꯗ꯫ ꯑꯩꯈꯣꯏ ꯗꯥꯏꯔꯦꯛꯇꯔꯁꯨ ꯉꯥꯏꯖꯒꯦꯒꯤ ꯗꯥꯏꯔꯦꯛꯇꯔ꯫ ꯀꯩꯅꯣ? ꯇꯥꯍꯟ ꯇꯥꯔꯦꯅ꯫ ꯗꯥ ꯖꯦꯅꯤꯁ ꯑꯣꯏꯅ ꯁꯤꯜꯂꯒꯦ ꯍꯥꯏꯔꯣ? ꯃꯥꯗꯣ ꯁꯤ ꯅꯥꯏꯌꯦ, ꯍꯌꯦꯡꯁꯨ ꯑꯗꯨꯝ ꯅꯥꯔꯗꯤ꯫ ꯑꯗꯨꯕꯨꯗꯤ ꯆꯨꯝꯗꯣꯏꯅꯦ, ꯍꯌꯦꯡꯁꯨ ꯅꯥꯔꯗꯤ ꯑꯃꯨꯛ꯫ ꯌꯥꯔꯣꯏꯕ꯫ ꯃꯥꯒꯤ ꯄ꯭ꯔꯣꯕ꯭ꯂꯦꯝ ꯈꯔ ꯊꯣꯛꯑꯦꯕ, ꯑꯩꯅ ꯃꯤꯉꯣꯟꯗꯩ ꯇꯥꯕꯗꯗꯤ꯫ ꯕ꯭ꯔꯣ, ꯒꯥꯔꯤ ꯁꯣꯛꯄ ꯌꯥꯎꯔꯣꯏꯀꯣ? ꯌꯥꯔꯦ, ꯆꯥꯊꯣꯛꯑꯣ꯫ So, guys. ꯗꯥ ꯖꯦꯅꯤ ꯀꯥꯏ ꯂꯩꯒꯦ? ꯀꯝꯂꯥꯏ ꯆꯪꯉ ꯇꯧꯁꯤꯔꯥ? ꯇꯣ, ꯊꯕꯤꯅꯦ꯫ ꯂꯧꯊꯣꯛꯍꯧꯔꯣ, ꯁꯤꯗ ꯑꯩꯈꯣꯏꯒꯤ ꯇꯦꯇꯦꯒꯤ ꯈꯥꯎꯗꯨꯒ ꯂꯧꯊꯣꯛꯍꯧꯔꯣ꯫ ꯍꯣꯏ, ꯍꯣꯏ, ꯁꯤ ꯂꯥꯛꯑꯣ, ꯆꯥꯔꯁꯤ ꯂꯥꯛꯑꯣ꯫ ꯆꯥꯛ ꯂꯥꯝꯃꯦ꯫